ꯅꯨꯃꯤꯠ ꯑꯁꯤ ꯑꯃꯗꯤ ꯌꯥꯎꯔꯤꯕ ꯑꯩꯈꯣꯏ ꯈꯨꯗꯤꯡꯃꯛ ꯍꯤꯁꯇ꯭ꯔꯤꯗ ꯂꯩꯍꯧꯔꯒꯗꯕ ꯉꯥꯏꯍꯥꯛꯅꯤ꯫ ꯀꯔꯤꯒꯤꯗꯃꯛꯇ ꯅꯨꯃꯤꯠ ꯑꯁꯤ ꯍꯤꯁꯇ꯭ꯔꯤꯗ ꯌꯥꯎꯒꯗꯧꯔꯤꯕꯅꯣ ꯍꯥꯏꯔꯒꯗꯤ, ꯉꯁꯤꯗꯒꯤꯅ ꯊꯥ ꯈꯔꯒꯤ ꯃꯃꯥꯡ ꯖꯨꯟꯒꯤ ꯇꯥꯡ 2, ꯇꯥꯔꯤꯛ 2ꯗ ꯃꯅꯤꯄꯨꯔ ꯒꯚꯔꯟꯃꯦꯟꯠꯒꯤ ꯐꯣꯔꯦꯁ ꯗꯤꯄꯥꯔꯠꯃꯦꯟꯠꯒꯤ ꯑꯣꯔꯗꯔ ꯑꯃꯅ ꯂꯣꯅ ꯌꯥꯗꯦ ꯍꯥꯏꯗꯨꯅ ꯚꯥꯔꯠ ꯁꯔꯀꯥꯔꯅ ꯁꯦꯝꯈꯤꯕ ꯑꯥꯏꯟꯒꯤ ꯃꯥꯌꯣꯛꯇ ꯂꯩꯔꯝꯃꯤ ꯍꯥꯏꯗꯨꯅ ꯔꯤꯖꯥꯔꯚ ꯐꯣꯔꯦꯁ ꯑꯦꯔꯤꯌꯥꯗ ꯈꯨꯟ ꯇꯥꯕ ꯌꯥꯗꯦ ꯍꯥꯏꯕ ꯅꯤꯌꯝ ꯑꯃꯒꯤ ꯃꯈꯥꯗ ꯔꯤꯖꯥꯔꯚ ꯐꯣꯔꯦꯁ ꯑꯦꯔꯤꯌꯥꯗ ꯈꯨꯟ ꯇꯥꯔꯝꯕ ꯑꯩꯈꯣꯏꯒꯤ ꯅꯨꯡꯁꯤꯖꯔꯕ ꯏꯆꯤꯟ ꯏꯅꯥꯎ ꯀꯦꯟꯗ꯭ꯔ ꯑꯁꯤꯒꯤ ꯃꯤꯑꯣꯏꯁꯤꯡ, ꯏꯆꯤꯟ ꯏꯅꯥꯎ ꯑꯍꯜ ꯂꯃꯟ, ꯌꯨꯝ, ꯃꯁꯖꯤꯗ, ꯁ꯭ꯀꯨꯜ ꯑꯃꯗꯤ ꯁꯖꯥꯜ ꯑꯦꯀꯥꯗꯃꯤ ꯌꯥꯎꯅ ꯌꯨꯝ 71 ꯏꯚꯤꯛꯁꯟ ꯇꯧꯕꯤꯔꯛꯈꯤ꯫ ꯍꯥꯏꯔꯤꯕ ꯏꯚꯤꯛꯁꯟ ꯑꯗꯨꯗ ꯁꯣꯛꯍꯜꯂꯕ ꯈꯨꯟꯖꯥꯁꯤꯡ ꯑꯗꯨꯒꯤ ꯂꯩꯐꯝ JAC ꯑꯃ ꯁꯦꯝꯈꯤ, JAC Against the Eviction of Khetri Bengal ꯃꯃꯥꯡ ꯆꯤꯡ ꯍꯥꯏꯗꯨꯅ ꯃꯤꯡꯊꯣꯟꯕ JAC ꯑꯃꯈꯛ ꯁꯦꯝꯈꯤ꯫ JACꯗꯨꯒꯤ ꯈꯨꯠꯊꯥꯡꯗ ꯉꯁꯤ ꯌꯧꯕ ꯐꯥꯎꯕ ꯖꯨꯟꯒꯤ ꯇꯥꯡ 15ꯗ ꯑꯩꯈꯣꯏꯅ ꯎꯌꯣꯛ ꯂꯝꯄꯥꯛ ꯍꯥꯏꯔꯒ ꯈꯪꯅꯕ ꯃꯐꯝ ꯑꯁꯤꯗ ꯉꯁꯤꯁꯨ JACꯅ ꯁꯤꯟ ꯂꯥꯡꯗꯨꯅ ꯑꯃꯗꯤ ꯀꯦꯟꯗ꯭ꯔꯁꯤꯗ ꯂꯩꯔꯤꯕ ꯃꯤꯄꯨꯝ ꯈꯨꯗꯤꯡꯃꯛꯀꯤ ꯁꯍꯌꯣꯒꯇꯒꯤ ꯇꯦꯛꯇ ꯀꯥꯏꯗꯅ ꯃꯈꯣꯏ ꯃꯈꯩꯕꯨ ꯔꯤꯂꯤꯐ ꯀꯦꯝꯞ ꯑꯃ ꯁꯥꯗꯨꯅ ꯔꯤꯂꯤꯐ ꯀꯦꯝꯞ ꯑꯁꯤꯗ ꯁꯪꯖꯐꯝ ꯄꯤꯗꯨꯅ ꯉꯁꯤ ꯐꯥꯎꯕ ꯊꯝꯂꯛꯂꯤ꯫ ꯍꯥꯏꯔꯤꯕ ꯃꯔꯥꯏꯕꯛ ꯊꯤꯔꯕꯁꯤꯡ ꯂꯣꯏꯅ ꯂꯣꯏꯅꯅ ꯈꯦꯇ꯭ꯔꯤ ꯏꯔꯤꯟ ꯃꯄꯥꯟꯗ, ꯇꯨꯔꯦꯟ ꯇꯣꯔꯕꯥꯟꯗ ꯂꯩꯔꯝꯕ ꯍꯤꯡꯒꯣꯜ ꯂꯩꯖꯗ꯭ꯔꯕ ꯃꯤꯑꯣꯏꯁꯤꯡ ꯑꯗꯨꯁꯨ ꯌꯥꯎꯅ ꯌꯨꯝ 65 ꯉꯁꯤꯒꯤ ꯅꯨꯃꯤꯠ ꯑꯁꯤꯗ ꯑꯩꯈꯣꯏꯅ ꯃꯈꯣꯏꯒꯤ ꯇꯪꯗꯥꯕ ꯄꯨꯟꯁꯤ ꯑꯃ ꯁꯪꯁꯥꯔ ꯑꯁꯤꯅ ꯂꯩꯔꯤ ꯐꯥꯎꯕ, ꯗꯨꯅꯤꯌꯥ ꯂꯩꯔꯤ ꯐꯥꯎꯕ ꯃꯈꯣꯏꯒꯤ ꯂꯦꯡꯗ꯭ꯔꯕ ꯃꯁꯥꯒꯤ ꯌꯨꯝꯐꯝ ꯑꯣꯏꯔꯒꯗꯧꯕ ꯃꯐꯝ ꯑꯃ ꯄꯤꯅꯅꯕ ꯍꯣꯠꯅꯕꯗ JAC ꯃꯔꯨ ꯑꯣꯏꯅ ꯃꯤꯡ ꯑꯣꯏꯅ ꯄꯟꯖꯔꯕꯗ ꯑꯩꯒꯤ ꯏꯌꯥꯝꯕ ꯑꯍꯟ MD Nur Rahman Sheikh, Indian Foreign Service, Consul General of India in Jeddah, Saudi Arabia, ꯃꯍꯥꯛꯅ ꯂꯤꯗꯤꯡ ꯔꯣꯜ ꯂꯧꯔꯒ ꯑꯃꯗꯤ ꯃꯍꯥꯛꯀꯤ ꯃꯈꯥ ꯇꯥꯕ ꯃꯇꯦꯡ ꯄꯥꯡꯈꯤꯕꯁꯤꯡꯗꯤ JACꯒꯤ ꯀꯟꯚꯦꯅꯔ, ꯏꯀꯥꯏ ꯈꯨꯝꯅꯖꯔꯤꯕ ꯈꯦꯇ꯭ꯔꯤꯒꯥꯎ ꯄꯥꯔꯠ 1ꯒꯤ ꯄ꯭ꯔꯙꯥꯟ ꯚꯩꯌꯥ ꯐꯖꯨꯔ ꯔꯍꯃꯥꯟ ꯑꯃꯗꯤ ꯃꯍꯥꯛꯀꯤ ꯇꯤꯝ, ꯂꯣꯏꯅ ꯂꯣꯏꯅꯅ JACꯒꯤ ꯃꯦꯝꯕꯔ ꯈꯨꯗꯤꯡꯃꯛ ꯑꯃꯗꯤ ꯃꯅꯤꯄꯨꯔꯗ ꯂꯩꯔꯤꯕ ꯇꯣꯉꯥꯟ ꯇꯣꯉꯥꯟꯕ ꯁꯪꯁꯊꯥ ꯀꯌꯥ ꯑꯃꯗꯤ ꯎꯂꯦꯃꯥ ꯀꯤꯔꯥꯝ, ꯖꯃꯤꯌꯥꯇꯨꯜ ꯎꯂꯦꯃꯥ ꯍꯤꯟꯗ, ꯂꯣꯏꯅ ꯂꯣꯏꯅꯅ ꯇꯣꯉꯥꯟ ꯇꯣꯉꯥꯟꯕ ꯀꯦꯟꯗ꯭ꯔꯁꯤꯗ ꯂꯩꯔꯤꯕ ꯑꯍꯜ ꯂꯃꯟ ꯃꯌꯥꯝ, ꯀ꯭ꯂꯕ, ꯑꯣꯔꯒꯅꯥꯏꯖꯦꯁꯟ ꯄꯨꯝꯅꯃꯛꯅ ꯋꯥꯃꯤꯟꯅꯔꯛꯄ ꯑꯗꯨꯒꯤ ꯉꯁꯤꯗꯤ ꯇꯁꯦꯡꯅ ꯃꯈꯣꯏꯒꯤ ꯇꯪꯗꯥꯅ ꯂꯩꯍꯧꯅꯅꯕꯒꯤ ꯄꯥꯟꯗꯝꯗ ꯑꯩꯈꯣꯏꯅ ꯃꯐꯝ ꯑꯁꯤ ꯑꯩꯈꯣꯏꯒꯤ ꯃꯥꯃ ꯑꯕꯗꯨꯜꯂꯥꯅ ꯃꯐꯝ ꯑꯁꯤ ꯃꯈꯣꯏꯒꯤꯗꯃꯛꯇ ꯑꯣꯏꯔꯒꯗꯤ ꯑꯩꯒꯤ ꯂꯝꯁꯦ ꯅꯈꯣꯏꯅ ꯂꯧꯒꯦ ꯍꯥꯏꯕꯗꯨ ꯑꯩ ꯍꯔꯥꯎ ꯍꯔꯥꯎꯅ ꯄꯤꯔꯤ ꯍꯥꯏꯗꯨꯅ ꯃꯍꯥꯛꯅ ꯂꯝꯁꯦ ꯄꯤꯕꯤꯕꯒꯤꯗꯃꯛꯇ ꯃꯥꯃ ꯑꯕꯗꯨꯜꯂꯥꯕꯨꯁꯨ ꯍꯥꯏꯅꯤꯡꯉꯥꯏ ꯂꯩꯇꯅ ꯄꯨꯟꯁꯤ ꯆꯨꯞꯄꯒꯤ ꯑꯣꯏꯅ ꯂꯃꯟ ꯇꯣꯟꯁꯤꯟꯖꯔꯦ ꯍꯥꯏꯕ ꯋꯥꯐꯝ ꯑꯗꯨ ꯑꯩꯍꯥꯛ ꯊꯝꯖꯒꯦ꯫ ꯑꯗꯨꯒ ꯍꯥꯏꯔꯤꯕ ꯑꯩꯈꯣꯏ ꯁꯦꯈ ꯕꯥꯕꯨ ꯃꯆꯥ ꯃꯦꯃꯣꯔꯤꯌꯦꯜ ꯇ꯭ꯔꯁꯠꯀꯤ ꯇ꯭ꯔꯁꯇꯤꯁꯨ ꯑꯣꯏꯔꯤꯕ ꯑꯩꯒꯤ ꯏꯄꯥ, ꯑꯩꯈꯣꯏꯕꯨ ꯄꯣꯛꯄꯤꯕ ꯏꯄꯥ ꯑꯜꯍꯖ, ꯃꯤꯡ ꯑꯣꯏꯅ ꯄꯟꯖꯔꯕꯗ ꯑꯜꯍꯖ ꯃꯨꯍꯝꯃꯗ ꯅꯨꯔ ꯃꯨꯍꯝꯃꯗꯀꯤ ꯂꯨꯆꯤꯡ ꯃꯈꯥꯗ ꯑꯃꯗꯤ ꯑꯩꯒꯤ ꯏꯌꯥꯝꯕ ꯑꯍꯟꯅ ꯃꯔꯨꯑꯣꯏꯕ ꯗꯥꯏꯇ ꯂꯧꯔꯒ, ꯈ꯭ꯋꯥꯏꯗꯒꯤ ꯍꯦꯟꯅ ꯆꯥꯎꯕ ꯗꯥꯏꯇ ꯑꯗꯨ ꯂꯧꯔꯒ ꯃꯐꯝ ꯑꯁꯤ ꯑꯩꯈꯣꯏ ꯂꯧꯕꯅꯤ꯫ ꯃꯐꯝ ꯑꯁꯤ ꯑꯩꯈꯣꯏꯒꯤ ꯂꯧꯕ ꯅꯠꯇꯦ, ꯄ꯭ꯔꯖꯥꯒꯤꯅꯤ꯫ ꯑꯃꯗꯤ ꯉꯁꯤ ꯏꯚꯤꯛꯁꯟꯅ ꯁꯣꯛꯍꯟꯈ꯭ꯔꯕ ꯂꯝ ꯂꯩꯖꯗ꯭ꯔꯕꯁꯤꯡꯗ ꯂꯝ ꯌꯦꯟꯊꯣꯛꯄꯁꯤ ꯇꯁꯦꯡꯅ ꯀꯦꯟꯗ꯭ꯔꯁꯤꯗ ꯈꯨꯟꯗꯥꯃꯤꯟꯅꯔꯤꯕ ꯀꯝꯃꯨꯅꯤꯇꯤ ꯑꯍꯨꯝꯃꯛ, ꯄꯥꯉꯟ, ꯃꯩꯇꯩ ꯑꯃꯗꯤ ꯀꯕꯨꯏ ꯏꯆꯤꯟ ꯏꯅꯥꯎ ꯍꯥꯏꯔꯤꯕ ꯀꯝꯃꯨꯅꯤꯇꯤ ꯑꯍꯨꯝ ꯑꯁꯤꯒꯤ ꯃꯅꯨꯡꯗ ꯀꯝꯃꯨꯅꯤꯇꯤ ꯑꯃ ꯍꯦꯛꯇ ꯑꯣꯏꯕ ꯌꯥꯏ, ꯅꯠꯇ꯭ꯔꯒ ꯀꯝꯃꯨꯅꯤꯇꯤ ꯂꯣꯏꯅꯃꯛ ꯑꯣꯏꯕ ꯌꯥꯏ꯫ ꯍꯥꯏꯔꯤꯕ ꯀꯝꯃꯨꯅꯤꯇꯤꯁꯤꯡ ꯑꯁꯤꯅ ꯀꯔꯤꯒꯨꯝꯕ ꯃꯇꯨꯡ ꯇꯥꯔꯛꯄꯗꯁꯨ ꯁꯔꯀꯥꯔꯅ ꯈꯨꯗꯣꯡ ꯆꯥꯗꯕ ꯑꯃꯗꯒꯤ, ꯇꯥꯟꯖꯥ ꯑꯃꯗꯒꯤ ꯃꯈꯣꯏꯕꯨ ꯃꯌꯨꯝ ꯃꯀꯩ ꯂꯩꯕ ꯌꯥꯔꯔꯣꯏ ꯍꯥꯏꯗꯨꯅ ꯏꯚꯤꯛꯁꯟ ꯇꯧꯔꯛꯄ ꯇꯥꯔꯒꯁꯨ, ꯁꯦꯈ ꯕꯥꯕꯨ ꯃꯆꯥ ꯃꯦꯃꯣꯔꯤꯌꯦꯜ ꯇ꯭ꯔꯁꯠꯅ ꯆꯥꯎ ꯆꯥꯎꯅ ꯑꯗꯨꯃꯛ ꯂꯦꯞꯇꯨꯅ ꯂꯩꯔꯤ, ꯂꯦꯞꯇꯨꯅ ꯂꯩꯈꯤꯒꯅꯤ꯫ ꯑꯃꯗꯤ ꯃꯈꯣꯏꯒꯤꯗꯃꯛꯇ ꯑꯩꯈꯣꯏꯅ ꯋꯥꯐꯝ ꯄꯤꯒꯅꯤ, ꯁꯤꯟꯒꯅꯤ ꯍꯥꯏꯕꯁꯦ ꯑꯩꯈꯣꯏꯒꯤ ꯑꯆꯦꯠꯄ ꯋꯥꯁꯛ ꯑꯃꯈꯛꯅꯤ꯫ ꯑꯗꯨꯅ ꯄꯨꯟꯅ ꯍꯤꯡꯃꯤꯟꯅꯅꯕꯒꯤ ꯋꯥꯈꯜꯂꯣꯟꯗ ꯅꯨꯡꯁꯤ ꯆꯥꯟꯅꯅ ꯃꯅꯤꯄꯨꯔꯗ ꯈꯨꯟꯗꯥꯃꯤꯟꯅꯔꯤꯕ ꯀꯝꯃꯨꯅꯤꯇꯤ ꯂꯣꯏꯅꯃꯛ, ꯏꯊꯅꯤꯛ ꯂꯣꯏꯅꯃꯛ ꯑꯃꯒ ꯑꯃꯒ ꯏꯖꯠ ꯕꯦꯕꯥꯔ ꯂꯩꯅ, ꯑꯃꯒ ꯑꯃꯒ ꯅꯨꯡꯁꯤ ꯆꯥꯟꯅꯅ ꯊꯃꯣꯏ ꯑꯃꯗꯤ ꯋꯥꯈꯜ ꯂꯤꯡꯖꯦꯜ ꯃꯥꯟꯅꯅ ꯉꯁꯥꯏ ꯏꯚꯤꯛꯁꯟ ꯇꯧꯔꯛꯄꯗ ꯃꯤꯠꯂꯨꯗꯒꯤ ꯄꯤ ꯇꯥꯈꯤꯕꯗꯤ ꯃꯅꯤꯄꯨꯔꯗ ꯂꯩꯔꯤꯕ ꯄ꯭ꯔꯖꯥ ꯈꯨꯗꯤꯡꯃꯛ ꯃꯤꯠꯂꯨꯗꯒꯤ ꯄꯤ ꯇꯥꯈꯤ꯫ ꯃꯤꯠꯂꯨ ꯑꯗꯨꯒꯤ ꯄꯤ ꯉꯁꯤꯗꯤ ꯁꯨꯡꯁꯣꯏ ꯁꯣꯏꯗꯅꯃꯛꯀꯤ ꯇꯩꯊꯣꯛꯂꯒꯅꯤ꯫ ꯃꯤꯠꯂꯨꯒꯤ ꯄꯤ ꯑꯗꯣ ꯑꯩꯈꯣꯏ ꯃꯈꯩꯅ ꯍꯔꯥꯎ ꯃꯤꯅꯣꯛꯅ ꯃꯍꯨꯠ ꯁꯤꯜꯂꯒꯅꯤ ꯍꯥꯏꯕ ꯋꯥꯐꯝ ꯈꯔꯁꯤ ꯊꯝꯖꯔꯒ, ꯇꯨꯡꯗ ꯂꯥꯛꯀꯗꯧꯔꯤꯕ ꯃꯤꯔꯣꯟꯁꯤꯡꯗ ꯉꯁꯤꯒꯤ ꯃꯤꯔꯣꯟꯅ ꯄꯥꯎꯖꯦꯜ ꯑꯃꯈꯛ ꯄꯤꯖꯔꯝꯕꯒꯤ ꯈꯨꯗꯣꯡꯆꯥꯕꯗꯨ ꯂꯧꯖꯕꯅꯤ꯫ ꯀꯔꯤ ꯄꯥꯎꯖꯦꯜꯅꯣ ꯍꯥꯏꯔꯒꯗꯤ, ꯑꯩꯈꯣꯏ ꯃꯤꯑꯣꯏꯕ ꯖꯥꯇꯤꯅꯤ꯫ ꯃꯤꯑꯣꯏꯕ ꯖꯥꯇꯤ ꯍꯥꯏꯕꯁꯦ ꯙꯔꯃ ꯂꯩꯇꯦ, ꯖꯥꯠ ꯂꯩꯇꯦ, ꯀꯨꯆꯨ ꯂꯩꯇꯦ, ꯑꯃꯗꯤ ꯑꯩꯈꯣꯏ ꯈꯨꯗꯤꯡꯃꯛ ꯏ ꯑꯃꯠꯇꯅꯤ꯫ ꯃꯤꯑꯣꯏꯕ ꯍꯥꯏꯕ ꯖꯥꯇꯤ ꯑꯗꯣ, ꯑꯗꯨꯒꯤ ꯃꯈꯥꯗ ꯑꯩꯈꯣꯏ ꯄꯨꯟꯅ ꯍꯤꯡꯃꯤꯟꯅꯁꯤ꯫ ꯑꯩꯈꯣꯏ ꯈꯨꯗꯤꯡꯃꯛ ꯑꯃꯠꯇ ꯑꯣꯏꯔꯕ ꯀꯥꯟꯗ ꯑꯩꯈꯣꯏꯒꯤ ꯈꯨꯟ, ꯑꯩꯈꯣꯏꯒꯤ ꯂꯩꯀꯥꯏ, ꯑꯩꯈꯣꯏꯒꯤ ꯀꯦꯟꯗ꯭ꯔ, ꯑꯩꯈꯣꯏꯒꯤ ꯔꯥꯖ꯭ꯌ, ꯑꯩꯈꯣꯏꯒꯤ ꯂꯩꯕꯥꯛ ꯑꯁꯤ ꯈ꯭ꯋꯥꯏꯗꯒꯤ ꯆꯥꯎꯊꯣꯛꯆꯅꯤꯡꯉꯥꯏ, ꯆꯥꯎꯈꯠꯄ, ꯏꯪꯅ ꯆꯤꯛꯅ ꯂꯩꯕ ꯑꯃꯗꯤ ꯈꯨꯗꯤꯡꯃꯛ ꯅꯨꯡꯁꯤ ꯆꯥꯟꯅꯅ ꯈ꯭ꯋꯥꯏꯗꯒꯤ ꯃꯥꯡꯖꯤꯟ ꯊꯥꯕ ꯉꯝꯕ ꯑꯗꯨꯒꯨꯝꯕ ꯂꯩꯕꯥꯛ ꯑꯃ ꯑꯣꯏꯒꯅꯤ ꯍꯥꯏꯕ ꯋꯥꯐꯝ ꯑꯁꯤ ꯑꯩꯈꯣꯏꯒꯤ ꯇ꯭ꯔꯁ ꯑꯁꯤꯒꯤ ꯃꯥꯏꯀꯩꯗꯒꯤ ꯃꯦꯁꯦꯖ ꯑꯣꯏꯅ ꯊꯝꯖꯔꯤ꯫ ꯑꯃꯗꯤ ꯍꯥꯏꯔꯤꯕ ꯐꯤꯗꯥ ꯑꯁꯦ ꯀꯜꯂꯝꯅꯅꯕꯒꯤ ꯊꯧꯔꯥꯡꯗ ꯌꯥꯎꯃꯤꯟꯅꯈꯤꯕ ꯈꯨꯗꯤꯡꯃꯛꯄꯨꯁꯨ ꯑꯃꯨꯛꯀ ꯍꯟꯅ ꯏꯀꯣꯛ ꯅꯣꯟꯅ ꯅꯣꯜꯂꯨꯛꯄ ꯎꯠꯆꯕꯒ ꯂꯣꯏꯅꯅ ꯉꯁꯤꯒꯤ ꯁꯚꯥ ꯑꯁꯤꯗ ꯌꯦꯡꯁꯤꯟꯕꯤꯔꯛꯂꯕ ꯌꯥꯎꯕꯤꯔꯤꯕ ꯈꯨꯗꯤꯡꯃꯛꯄꯨ ꯑꯃꯨꯛ ꯍꯟꯅ ꯏꯀꯥꯏ ꯈꯨꯝꯅꯕ ꯎꯠꯆꯔꯒ ꯉꯁꯤꯒꯤ ꯁꯚꯥ ꯑꯁꯤꯗꯒꯤꯗꯤ ꯀꯤꯅꯣꯠ ꯑꯦꯗ꯭ꯔꯦꯁ ꯄꯤꯕ ꯃꯇꯥꯡ ꯑꯁ꯭ꯋꯥꯏꯗ ꯂꯣꯏꯁꯤꯟꯖꯔꯦ꯫ ꯑꯁꯂꯥꯃꯨ ꯑꯂꯩꯀꯨꯝ꯫